ꯑꯣꯅꯔꯦꯕꯜ ꯃꯤꯅꯤꯁꯇꯔꯁꯤꯡ, ꯑꯣꯅꯔꯦꯕꯜ MLAꯁꯤꯡ, ꯆꯤꯐ ꯁꯦꯀ꯭ꯔꯦꯇꯔꯤ, ꯀꯃꯤꯁꯅꯔ, ꯏꯀꯥꯏ ꯈꯨꯝꯅꯈꯤꯕ ꯑꯩꯈꯣꯏꯒꯤ ꯏꯟꯗꯤꯌꯟ ꯀꯣꯟꯁꯇꯤꯇ꯭ꯌꯨꯁꯟꯁꯤꯕꯨ ꯃꯤꯇꯩ ꯃꯌꯦꯛꯇ ꯍꯟꯗꯣꯛꯄꯗ ꯑꯆꯧꯕ ꯊꯧꯗꯥꯡ ꯂꯧꯕꯤꯈꯤꯕ ꯃꯌꯥꯝ, ꯑꯗꯨꯒ ꯁꯨꯝ ꯌꯥꯝꯅ ꯏꯝꯄꯣꯔꯇꯦꯟꯁ ꯑꯣꯏꯕ ꯅꯨꯃꯤꯠꯁꯤꯗ ꯂꯦꯡꯕꯤꯔꯛꯂꯤꯕ ꯄꯥꯎꯃꯤꯒꯤ ꯃꯦꯗꯤꯌꯥꯒꯤ ꯏꯆꯤꯜ ꯏꯅꯥꯎ, ꯕꯣꯊ ꯄ꯭ꯔꯤꯟꯠ ꯑꯦꯟ ꯏꯂꯦꯛꯇ꯭ꯔꯣꯅꯤꯛꯁ, ꯄꯨꯝꯅꯃꯛꯄꯨ ꯑꯍꯥꯟꯕꯗ ꯏꯀꯥꯏ ꯈꯨꯝꯅꯕ ꯎꯠꯆꯕꯒ ꯂꯣꯏꯅꯅ ꯁꯔꯀꯥꯔꯒꯤ ꯃꯥꯏꯀꯩꯗꯒꯤ ꯂꯦꯡꯕꯤꯔꯛꯏꯕ ꯃꯌꯥꯝ ꯑꯃꯗꯤ ꯃꯅꯤꯄꯨꯔꯒꯤ ꯃꯤꯌꯥꯝ ꯄꯨꯝꯅꯃꯛꯄꯨ ꯉꯁꯤꯒꯤ ꯑꯁꯤꯒꯨꯝꯕ ꯌꯥꯝꯅ ꯃꯅꯤꯄꯨꯔꯤꯁꯤꯡꯒꯤ ꯌꯥꯝꯅ ꯅꯨꯡꯉꯥꯏꯕ ꯅꯨꯃꯤꯠꯁꯤꯗ ꯑꯩ ꯄꯨꯝꯅꯃꯛꯇ ꯌꯥꯏꯐ ꯄꯥꯎꯖꯦꯜ ꯄꯤꯖꯔꯤ, ꯂꯣꯏꯅꯅ ꯃꯌꯥꯝ ꯄꯨꯝꯅꯃꯛꯄꯨ ꯑꯩ, ꯃꯅꯤꯄꯨꯔꯒꯤ ꯄ꯭ꯔꯖꯥ ꯄꯨꯝꯅꯃꯛꯄꯨ ꯑꯩ ꯈꯨꯔꯨꯝꯖꯔꯤ꯫ ꯚꯥꯔꯠꯀꯤ ꯁꯪꯕꯤꯙꯥꯟꯒꯤ ꯃꯇꯥꯡꯗꯗꯤ ꯃꯌꯥꯝ ꯍꯦꯟꯅ ꯈꯪꯉꯦ꯫ ꯀꯣꯟꯁꯇꯤꯇ꯭ꯌꯨꯁꯟ ꯍꯥꯏꯁꯦ ꯂꯣꯏꯔꯦ ꯑꯩꯈꯣꯏꯒꯤ꯫ ꯃꯁꯤꯒꯤ ꯃꯈꯥꯗꯅꯤ ꯑꯩꯈꯣꯏꯅ ꯉꯁꯤ ꯄꯨꯝꯅꯃꯛ ꯍꯧꯖꯤꯛ ꯑꯩꯈꯣꯏꯅ ꯄ꯭ꯔꯤꯑꯦꯝꯕꯜ ꯄꯥꯊꯣꯛꯈ꯭ꯔꯤꯕ ꯐꯖꯈ꯭ꯔꯕ ꯄ꯭ꯔꯤꯊꯤꯕꯤꯗ ꯈ꯭ꯋꯥꯏꯗꯒꯤ ꯂꯣꯡꯒꯦꯁ ꯔꯤꯇꯟ ꯀꯣꯟꯁꯇꯤꯇ꯭ꯌꯨꯁꯟ꯫ ꯑꯗꯨꯒ ꯚꯥꯔꯠꯀꯤ ꯀꯣꯟꯁꯇꯤꯇ꯭ꯌꯨꯁꯟꯒꯤ ꯃꯈꯥꯗ ꯚꯥꯔꯠꯀꯤ ꯂꯩꯔꯤꯕ ꯁꯤꯁꯇꯦꯝ ꯗꯦꯃꯣꯀ꯭ꯔꯦꯁꯤꯒꯤ ꯃꯁꯤꯒꯤ ꯂꯩꯉꯥꯛ ꯂꯣꯟꯆꯠꯁꯤ ꯄ꯭ꯔꯤꯊꯤꯕꯤꯒꯤ ꯂꯩꯔꯤꯕ ꯑꯇꯩ ꯖꯥꯇꯤꯁꯤꯡꯅ ꯉꯛꯅꯕ ꯌꯥꯝꯅ ꯃꯁꯤꯗꯩꯗ ꯏꯟꯀ꯭ꯂꯨꯁꯤꯞ ꯑꯣꯏꯕ, ꯑꯗꯨꯒ ꯃꯁꯤꯗꯩꯗ ꯈꯨꯗꯤꯡꯃꯛꯁꯤ ꯏꯟꯚꯣꯜꯕ ꯇꯧꯕ, ꯑꯗꯒꯤ ꯁꯤꯗ ꯌꯥꯝꯅ ꯇꯣꯂꯔꯦꯟꯁ ꯂꯩꯕ, ꯄꯦꯁꯦꯟꯠ, ꯀꯥꯆꯤꯟ ꯀꯣꯌꯥ ꯊꯨꯡꯅ ꯄꯨꯝꯅꯃꯛꯀꯤ ꯎꯔꯒ ꯏꯔꯝꯕ ꯑꯗꯨꯒꯨꯝꯕ ꯀꯣꯟꯁꯇꯤꯇ꯭ꯌꯨꯁꯟ ꯑꯃꯅꯤ꯫ ꯃꯁꯤꯗꯩꯗ ꯑꯩꯈꯣꯏꯒꯤ ꯄ꯭ꯔꯖꯥꯁꯤꯡꯒꯤ ꯗꯤꯔꯦꯛꯇꯤꯚ ꯄ꯭ꯔꯤꯟꯁꯤꯄꯜꯁꯤꯡ, ꯑꯗꯨꯒ ꯐꯟꯗꯥꯃꯦꯟꯇꯦꯜ ꯗ꯭ꯌꯨꯇꯤꯁꯤꯡ ꯌꯥꯝꯅ ꯅꯥꯈꯩ ꯁꯦꯡꯅ ꯁꯟꯗꯣꯛꯅ ꯇꯥꯛꯏ꯫ ꯑꯗꯒꯤ ꯁꯔꯀꯥꯔꯒꯤ ꯂꯣꯏꯁꯪꯁꯤꯡꯒꯤ ꯄꯣꯂꯤꯇꯤꯀꯦꯜ ꯁ꯭ꯇ꯭ꯔꯛꯆꯔꯁꯤꯡ, ꯑꯗꯨꯒ ꯉꯁꯤꯒꯤ ꯁꯤꯒꯤ ꯈ꯭ꯋꯥꯏꯗꯒꯤ ꯍꯦꯟꯅ ꯊꯣꯏꯗꯣꯛ ꯍꯦꯟꯗꯣꯛꯅ ꯌꯥꯝꯅ ꯑꯈꯟꯅꯕ ꯅꯨꯃꯤꯠ ꯑꯃ ꯑꯣꯏꯔꯤꯁꯤ ꯀꯔꯤꯒꯤꯅꯣ ꯍꯥꯏꯔꯀꯥꯟꯗ, 105 ꯐꯥꯎꯕ, 105 ꯐꯥꯎꯕ ꯑꯦꯃꯦꯟꯃꯦꯟ ꯐꯥꯎꯁꯤ ꯌꯥꯎꯕ ꯃꯤꯇꯩ ꯃꯌꯦꯛꯀꯤ ꯑꯩꯈꯣꯏꯒꯤ ꯏꯃꯥꯔꯣꯟꯗ ꯏꯕ ꯑꯗꯨꯒꯨꯝꯕ ꯀꯣꯟꯁꯇꯤꯇ꯭ꯌꯨꯁꯟ ꯂꯥꯏꯔꯤꯛꯁꯦ ꯑꯩꯈꯣꯏꯅ ꯉꯁꯤ ꯄꯨꯊꯣꯛꯆꯕ ꯉꯝꯖꯕꯁꯦ꯫ ꯑꯩ ꯃꯁꯤꯒꯤ ꯃꯇꯥꯡꯁꯤꯗ ꯑꯩꯈꯣꯏ ꯂꯣ ꯁꯦꯀ꯭ꯔꯦꯇꯔꯤ, ꯂꯣ ꯀꯃꯤꯁꯅꯔꯒꯤ ꯂꯩꯔꯤꯕ ꯉꯁꯥꯏ ꯍꯥꯏꯈꯤꯕ ꯃꯌꯥꯝ ꯍꯣꯠꯅꯈꯤꯕ, ꯑꯗꯨꯒ ꯌꯥꯝ ꯃꯔꯨ ꯑꯣꯏꯅ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤ, ꯑꯗꯨꯒ ꯂꯩꯔꯤꯕ ꯄꯥꯔꯂꯥꯃꯦꯟꯠꯀꯤ ꯂꯩꯔꯤꯕ ꯑꯣꯊꯣꯔꯤꯇꯤꯁꯤꯡ, ꯚꯥꯔꯠꯀꯤ ꯂꯩꯔꯤꯕ ꯑꯣꯊꯣꯔꯤꯇꯤꯁꯤꯡ ꯑꯩꯈꯣꯏ ꯌꯥꯝ ꯇꯁꯦꯡꯅ ꯊꯥꯒꯠꯂꯦ꯫ ꯑꯩꯈꯣꯏ ꯄꯤꯛꯆꯔꯁꯨ ꯄꯤꯛꯅ ꯑꯩꯈꯣꯏꯒꯤ ꯁ꯭ꯇꯦꯠ ꯁꯤꯕꯨ ꯑꯩꯈꯣꯏꯒꯤ ꯃꯌꯦꯛꯁꯤ ꯃꯌꯥꯝꯅ ꯍꯦꯟꯅ ꯈꯪꯉꯦ꯫ ꯌꯥꯝ ꯃꯇꯝ ꯑꯃꯗ ꯌꯥꯝ ꯀꯨꯏꯅ ꯌꯦꯠꯅꯗꯅ ꯂꯩꯔꯝꯃꯤ ꯁꯤꯒꯤ ꯃꯌꯦꯛꯁꯤ ꯄꯥꯛ ꯏꯝꯄ꯭ꯂꯤꯃꯦꯟ ꯇꯧꯕ ꯉꯝꯗꯗꯅ꯫ ꯑꯗꯣ ꯃꯁꯤ ꯌꯦꯠꯅꯔꯛꯄꯗꯒꯤ ꯆꯠꯅꯕ ꯉꯝꯃꯛꯇꯗꯅ ꯂꯩꯕꯗꯨꯅ ꯎꯆꯤꯟ ꯅꯥꯆꯤꯟꯅ ꯆꯠꯅꯈ꯭ꯔꯕ ꯃꯇꯨꯡꯗꯩꯗ ꯑꯃꯨꯛ ꯍꯥꯟꯅ ꯑꯩꯈꯣꯏ ꯔꯤꯇꯟ ꯏꯟ ꯕꯦꯡꯒꯣꯂꯤ ꯁ꯭ꯀ꯭ꯔꯤꯞ ꯍꯥꯏꯅ ꯇꯧꯔꯒ ꯑꯩꯈꯣꯏꯁꯦ ꯑꯥꯗ ꯂꯣꯏꯅ ꯇꯧꯔꯒ ꯄ꯭ꯔꯄꯣꯖꯦꯜ ꯊꯥꯗꯅ ꯑꯦꯄ꯭ꯔꯨꯞ ꯇꯧ ꯂꯩꯔꯕꯅꯤꯅ ꯃꯗꯨ ꯑꯃꯨꯛ ꯍꯥꯡꯇꯣꯛꯅꯕ ꯍꯣꯠꯅꯕꯗ ꯂꯧꯅꯈꯤꯕ ꯃꯗꯨꯒꯤ ꯑꯣꯕꯁꯇꯦꯀꯜꯁ, ꯃꯗꯨꯒꯤ ꯄ꯭ꯔꯣꯁꯦꯁ ꯃꯌꯥꯝꯗꯨ ꯅꯤꯡꯁꯤꯡꯂꯨꯕꯗ ꯑꯔꯥꯏꯕꯗꯤ ꯅꯠꯇꯦ꯫ ꯑꯗꯨꯕꯨ ꯉꯁꯥꯏ ꯂꯣ ꯀꯃꯤꯁꯅꯔꯅ ꯍꯥꯏꯈꯤꯕ ꯑꯗꯨꯃꯥꯏꯅ ꯑꯩꯈꯣꯏ ꯀꯦꯕꯤꯅꯦꯠ ꯗꯤꯁꯤꯖꯟ ꯑꯃ 21ꯗ ꯂꯧꯔꯀꯥꯟꯗ ꯍꯥꯏꯔꯤꯕ ꯕꯦꯡꯒꯣꯂꯤ ꯁ꯭ꯀ꯭ꯔꯤꯞ ꯍꯥꯏꯕꯗꯨꯒꯤ ꯃꯍꯨꯠꯇ ꯑꯩꯈꯣꯏ ꯃꯤꯇꯩ ꯃꯌꯦꯛ ꯁꯤꯅ ꯑꯣꯏꯒꯗꯕꯅꯤ, ꯃꯔꯝꯗꯤ ꯃꯤꯇꯩ ꯃꯌꯦꯛꯁꯦ ꯑꯩꯈꯣꯏ ꯁꯤꯗꯩꯗ ꯆꯠꯅꯕ ꯍꯧꯔꯦꯅ ꯇꯧꯕꯗꯒꯤ ꯍꯥꯏꯔꯤꯕ ꯄꯣꯠꯁꯤ ꯉꯁꯤꯗꯤ ꯃꯌꯥꯝꯒꯤ, ꯃꯅꯤꯄꯨꯔ ꯃꯤꯌꯥꯝꯒꯤ ꯍꯣꯠꯅꯖꯃꯟ, ꯃꯩꯇꯩ ꯃꯌꯦꯛꯀꯤꯗꯃꯛꯇ ꯍꯣꯠꯅꯖꯈꯤꯕ ꯃꯌꯥꯝ ꯄꯨꯝꯅꯃꯛꯀꯤ ꯃꯇꯦꯡꯗꯒꯤ, ꯁꯄꯣꯔꯠꯇꯒꯤ, ꯃꯦꯗꯤꯌꯥꯒꯤ ꯏꯆꯤꯜ ꯏꯅꯥꯎ ꯂꯩꯕꯤꯔꯤꯕ ꯄꯨꯝꯅꯃꯛꯀꯤ ꯃꯇꯦꯡꯗꯒꯤ ꯉꯁꯤꯗꯤ ꯚꯥꯔꯠꯀꯤ ꯑꯁꯤꯒꯨꯝꯕ ꯁꯪꯕꯤꯙꯥꯟ ꯄ꯭ꯔꯤꯊꯤꯕꯤꯗ ꯑꯃꯠꯇ ꯉꯥꯏꯔꯕ, ꯗ ꯂꯣꯡꯒꯦꯁ ꯔꯤꯇꯟ, ꯑꯗꯨꯒ ꯈ꯭ꯋꯥꯏꯗꯒꯤ ꯕ꯭ꯔꯣꯗꯂꯤ, ꯏꯟꯀ꯭ꯂꯨꯁꯤꯚꯂꯤ ꯀꯣꯚꯔ ꯇꯧꯕ ꯑꯗꯨꯒꯨꯝꯕ ꯌꯥꯝꯅ ꯍ꯭ꯌꯨꯃꯟ ꯑꯣꯏꯕ ꯑꯗꯨꯒꯨꯝꯕ ꯁꯨꯝꯕ ꯁꯪꯕꯤꯙꯥꯟꯁꯤ ꯑꯩꯈꯣꯏꯒꯤ ꯃꯌꯦꯛꯇ ꯏꯔꯒ ꯐꯣꯡꯕ ꯉꯝꯖꯔꯦ꯫ ꯑꯩ ꯃꯁꯤꯒꯤꯗꯃꯛꯇ ꯑꯩ ꯚꯥꯔꯠꯀꯤ ꯂꯩꯔꯤꯕ ꯂꯤꯗꯔꯁꯤꯡ ꯊꯥꯒꯠꯂꯤ꯫ ꯉꯁꯤꯁꯤꯒꯤ ꯃꯇꯥꯡꯗ ꯑꯩꯈꯣꯏ ꯇꯧꯕꯗꯤ ꯃꯅꯤꯄꯨꯔ ꯑꯣꯐꯤꯁꯤꯌꯦꯜ ꯂꯦꯡꯒ꯭ꯋꯦꯖ ꯑꯦꯛ 1979 ꯁꯤ ꯑꯩꯈꯣꯏ 2021ꯗ ꯑꯦꯃꯦꯟ ꯇꯧꯔꯒ 2021ꯒꯤ ꯃꯥꯔꯆꯀꯤ ꯇꯥꯡ 4ꯗꯒꯤ ꯆꯠꯅꯕ ꯍꯧꯈꯤꯕꯅꯤ꯫ ꯑꯗꯨꯅ ꯃꯁꯤꯗꯩꯗ ꯑꯩꯅ ꯁꯤ ꯉꯁꯤ ꯍꯦꯛ ꯐꯣꯡꯕꯒ ꯂꯣꯏꯅꯅ ꯑꯩꯈꯣꯏ ꯑꯗ ꯉꯁꯥꯏꯒꯤ ꯂꯣ ꯀꯃꯤꯁꯅꯔꯅ ꯍꯥꯏꯕ ꯂꯥꯏꯕ꯭ꯔꯦꯔꯤꯗ ꯑꯩꯈꯣꯏꯒꯤ ꯃꯩꯇꯩ ꯃꯌꯦꯛꯀꯤ ꯌꯥꯎꯔꯝꯗꯦ, ꯃꯅꯤꯄꯨꯔꯒꯤ ꯌꯥꯎꯔꯝꯗꯦ, ꯑꯗꯨ ꯁꯤ ꯌꯥꯎꯔꯅꯤ꯫ ꯃꯊꯪ ꯆꯠꯄꯗꯗꯤ ꯑꯩꯈꯣꯏ ꯊꯦꯡꯅꯔꯅꯤ꯫ ꯑꯗꯨꯅ ꯑꯩꯅ ꯃꯁꯤꯗꯩꯗ ꯚꯥꯔꯠ ꯁꯔꯀꯥꯔꯒꯤ, ꯅꯣꯠ ꯄꯣꯂꯤꯇꯤꯀꯦꯜ, ꯚꯥꯔꯠ ꯁꯔꯀꯥꯔꯒꯤ ꯍꯧꯖꯤꯛ ꯂꯩꯔꯤꯕ ꯂꯤꯗꯔꯁꯤꯡꯁꯤꯒꯤ ꯃꯣꯏꯒꯤ ꯌꯥꯝꯅ ꯌꯥꯝꯅ ꯃꯣꯏꯒꯤ ꯐꯥꯔ ꯁꯥꯏꯇꯦꯠ ꯑꯣꯏꯕ ꯄꯣꯠ ꯈꯔ ꯑꯩ ꯎꯏ, ꯕꯤꯅꯤꯠ꯫ ꯑꯩ ꯈꯔ ꯎꯏ꯫ ꯃꯈꯣꯏꯅ ꯉꯁꯤ ꯑꯩꯈꯣꯏꯗ, ꯉꯁꯤꯒꯤ ꯂꯩꯕꯤꯔꯤꯕ ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ, ꯑꯗꯨꯒ ꯃꯥꯒꯤ ꯃꯈꯥꯗ ꯂꯩ, ꯃꯥꯅ ꯑꯩꯈꯣꯏꯗ ꯌꯦꯡꯕꯤꯔꯤꯕ ꯃꯤꯠꯌꯦꯡꯁꯦ, ꯃꯁꯤ ꯀꯔꯤꯒꯨꯝꯕ ꯏꯃꯤꯗꯤꯌꯦꯠꯂꯤ ꯑꯥꯐꯇꯔ ꯗꯤ ꯃꯔꯖꯔ, 1949ꯒꯤ ꯃꯔꯖꯔꯗꯨꯒꯤ ꯃꯇꯨꯡꯗ ꯌꯦꯡꯕꯤꯔꯝꯃꯒꯗꯤꯕ, ꯑꯩꯈꯣꯏ ꯃꯅꯤꯄꯨꯔꯁꯤ ꯇꯣꯉꯥꯟꯕ ꯁ꯭ꯇꯦꯖ ꯑꯃꯗ, ꯇꯣꯉꯥꯟꯕ ꯄꯣꯠ ꯑꯃꯗ ꯂꯩꯔꯝꯒꯅꯤ꯫ ꯉꯁꯤꯒꯤ ꯂꯩꯔꯤꯕ ꯏꯟꯁꯔꯖꯦꯟꯁꯤ ꯀꯔꯤ ꯀꯔꯤꯁꯤꯐꯥꯎ ꯂꯩꯔꯝꯗꯕ ꯌꯥꯏ ꯍꯥꯏꯅ ꯑꯩꯗꯤ ꯐꯤꯜ ꯇꯧꯏ꯫ ꯑꯁꯤꯁꯦ ꯁꯤꯝꯄꯜ ꯑꯦꯛꯖꯥꯝꯄꯜ ꯑꯃꯅꯤ ꯄꯤꯖꯒꯦ꯫ ꯏꯟꯅꯔ ꯂꯥꯏꯟ ꯄꯔꯃꯤꯠ, ꯑꯩꯈꯣꯏꯒꯤ ꯄꯤꯛꯅ ꯂꯩꯖꯈ꯭ꯔꯕ ꯑꯩꯈꯣꯏꯒꯤ ꯀꯝꯃꯨꯅꯤꯇꯤ ꯂꯥꯈ 27, 28ꯒꯤ ꯄꯣꯄꯨꯂꯦꯁꯟꯁꯤ ꯀꯟꯖꯅꯕ ꯍꯣꯠꯅꯕꯗ ꯑꯩꯈꯣꯏꯅ ꯄ꯭ꯔꯣꯇꯦꯛꯁꯟ ꯑꯃꯠꯇ ꯄꯤꯌꯨ ꯍꯥꯏꯅ ꯇꯥꯜꯂꯛꯏꯁꯤ ꯁꯤꯟꯁ ꯕꯤꯒꯤꯅꯤꯡ꯫ 1949, 50 ꯐꯥꯎꯕ ꯂꯩꯔꯝꯕꯗꯨ 50ꯗ ꯂꯧꯊꯣꯛꯈ꯭ꯔꯦ꯫ 50ꯗꯒꯤ ꯇꯥꯜꯂꯛꯄꯗꯨꯅ ꯍꯧꯖꯤꯛ ꯐꯥꯎꯁꯤ ꯀꯌꯥ ꯇꯥꯔꯦ? ꯆꯍꯤ ꯀꯌꯥ ꯇꯥꯔꯦ? 1950 ꯇꯨ 73 ꯌꯔꯁ꯫ ꯏꯟꯅꯔ ꯂꯥꯏꯟ ꯄꯔꯃꯤꯠꯀꯤꯗꯃꯛꯇ ꯁꯥꯇ꯭ꯔ ꯀꯌꯥꯅꯣ, ꯃꯤ ꯀꯌꯥꯅꯣ ꯆꯩ ꯆꯥꯈꯤꯕ, ꯐꯨꯈꯤꯕ, ꯇꯧꯈꯤꯕ ꯃꯌꯥꯝ꯫ ꯁꯝ ꯄ꯭ꯔꯣꯇꯦꯛꯁꯟ ꯑꯃꯈꯛꯇ ꯄꯤꯌꯨ ꯍꯥꯏꯕꯒꯤ ꯑꯩꯈꯣꯏꯒꯤ ꯃꯁꯤꯡ ꯌꯥꯝꯖꯗ꯭ꯔꯕ ꯏꯟꯗꯤꯖꯤꯅꯁ ꯄꯣꯄꯨꯂꯦꯁꯟꯁꯤ ꯀꯟꯅꯕ ꯄꯤꯔꯝꯗꯦ꯫ ꯖꯁ ꯃꯣꯗꯤꯖꯤ ꯂꯥꯛꯑꯀꯥꯟꯗ, ꯃꯣꯗꯤꯖꯤꯒꯤ ꯁꯔꯀꯥꯔ ꯂꯩꯔꯀꯥꯟꯗ, ꯃꯃꯥꯡꯒꯤ ꯇꯥꯔꯝꯗ ꯄꯤꯔꯛꯑꯀꯥꯟꯗ, ꯏꯟꯅꯔ ꯂꯥꯏꯟ ꯄꯔꯃꯤꯠ ꯄꯤꯔꯛꯑꯀꯥꯟꯗ ꯑꯩꯈꯣꯏꯒꯤꯗ ꯁꯦꯀ꯭ꯌꯨꯔꯤꯇꯤ ꯐꯤꯂꯤꯡꯁ ꯑꯃ ꯄꯤ꯫ ꯑꯩꯒꯤ ꯃꯤꯅꯤꯁꯇꯔ ꯀꯂꯤꯛꯁꯤꯡ, ꯑꯗꯨꯒ ꯑꯣꯐꯤꯁꯔꯁꯤꯡ, ꯑꯗꯨ ꯃꯦꯗꯤꯌꯥꯒꯤ ꯐ꯭ꯔꯦꯟꯁꯀꯤ ꯈꯨꯠꯊꯥꯡꯗ ꯃꯅꯤꯄꯨꯔꯒꯤ ꯃꯤꯌꯥꯝꯗ ꯑꯩꯅ ꯑꯄꯤꯜ ꯇꯧꯅꯤꯡꯕꯁꯤ, ꯑꯩꯈꯣꯏ ꯃꯗꯨꯒꯤ ꯚꯥꯔꯠ ꯁꯔꯀꯥꯔꯅ ꯄ꯭ꯔꯥꯏꯝ ꯃꯤꯅꯤꯁꯇꯔ ꯃꯣꯗꯤꯖꯤꯒꯤ ꯃꯈꯥꯗ ꯑꯩꯈꯣꯏꯕꯨ ꯇꯧꯔꯛꯏꯕ ꯔꯦꯁꯄꯦꯛ, ꯑꯣꯅꯔ ꯍꯥꯏꯔꯤꯕ ꯑꯩꯅ ꯄꯟꯖꯈꯤꯕ ꯈꯔꯁꯦ, ꯃꯁꯤꯒꯤ ꯔꯤꯁꯤꯄ꯭ꯔꯣꯀꯦꯁꯟ ꯑꯩꯈꯣꯏ ꯃꯣꯏꯅ ꯄꯥꯝꯖꯔꯤꯕ ꯀꯔꯤꯅꯣ? ꯃꯅꯤꯄꯨꯔ ꯈ꯭ꯋꯥꯏꯗꯒꯤ ꯍꯦꯟꯅ ꯆꯥꯎꯈꯠꯄ ꯁ꯭ꯇꯦꯠ ꯑꯃ ꯑꯣꯏꯍꯟꯅꯤꯡꯉꯤ꯫ ꯃꯅꯤꯄꯨꯔ ꯈ꯭ꯋꯥꯏꯗꯒꯤ ꯍꯦꯟꯅ ꯄꯤꯁ ꯂꯩꯕ ꯁ꯭ꯇꯦꯠ ꯑꯃ ꯑꯣꯏꯍꯟꯅꯤꯡꯉꯤ꯫ ꯃꯅꯤꯄꯨꯔ ꯏꯔꯥꯡ ꯂꯩꯇꯕ, ꯄꯨꯝꯅꯃꯛꯁꯦ ꯑꯃꯒ ꯑꯃꯒ ꯅꯨꯡꯁꯤ ꯆꯥꯟꯅꯅ ꯂꯩꯕ ꯑꯗꯨꯒꯨꯝꯕ ꯁ꯭ꯇꯦꯠ ꯑꯣꯏꯍꯟꯅꯤꯡꯉꯤ, ꯑꯣꯅꯔꯦꯕꯜ ꯄ꯭ꯔꯥꯏꯝ ꯃꯤꯅꯤꯁꯇꯔ ꯃꯣꯗꯤꯖꯤꯅ꯫ ꯃꯗꯨ ꯑꯩꯈꯣꯏ ꯃꯌꯥꯝ ꯆꯪꯅ ꯉꯁꯤꯒꯤ ꯁꯨꯝꯕ ꯀꯣꯟꯁꯇꯤꯇ꯭ꯌꯨꯁꯟ ꯗꯦ ꯁꯤꯗꯩꯗ, ꯑꯗꯨꯒ ꯃꯩꯇꯩꯒꯤ ꯃꯌꯦꯛꯀꯤ ꯑꯩꯈꯣꯏꯒꯤ ꯂꯥꯏꯔꯤꯛ ꯑꯃ ꯑꯩꯈꯣꯏꯒꯤ ꯂꯣꯟꯗ ꯑꯃꯨꯛ ꯐꯣꯡꯉꯒ ꯄꯨꯊꯣꯛꯄꯒꯤ ꯑꯈꯟꯅꯕ ꯅꯨꯃꯤꯠꯁꯤꯗ ꯑꯩ ꯃꯅꯤꯄꯨꯔꯒꯤ ꯃꯤꯌꯥꯝꯗ ꯑꯩ ꯑꯄꯤꯜ ꯇꯧꯖꯕꯅꯤ꯫ ꯉꯁꯤ ꯍꯥꯏꯕ ꯅꯨꯃꯤꯠꯁꯤꯗꯒꯤ ꯑꯩꯈꯣꯏ ꯃꯅꯤꯄꯨꯔꯗ ꯁꯥꯟꯇꯤꯒꯤ ꯂꯝꯕꯤ, ꯆꯥꯎꯈꯠ ꯊꯧꯔꯥꯡꯒꯤ ꯂꯝꯕꯤꯗ ꯑꯩꯈꯣꯏ ꯍꯦꯟꯅ ꯍꯥꯟꯅ ꯇꯧꯔꯤꯕꯁꯤꯗꯒꯤ ꯑꯃꯨꯛ ꯍꯦꯟꯅ ꯑꯩꯈꯣꯏ ꯑꯌꯨꯛ ꯅꯨꯡꯗꯥꯡ ꯈꯥꯏꯗꯅ ꯑꯩꯈꯣꯏ ꯄꯨꯟꯅ ꯍꯣꯠꯅꯃꯤꯟꯅꯔꯒ ꯃꯅꯤꯄꯨꯔꯁꯤ ꯍꯥꯟꯅꯒꯨꯝꯅ, ꯍꯥꯟꯅ ꯃꯃꯥꯡꯒꯤ ꯆꯍꯤ 5-6ꯇ ꯂꯩꯔꯝꯕ, ꯇꯧꯔꯝꯕ ꯊꯕꯛ ꯊꯧꯔꯝ ꯃꯌꯥꯝꯗꯣ ꯑꯩꯈꯣꯏ ꯃꯈꯥ ꯆꯠꯊꯕ ꯉꯝꯅꯅꯕ ꯍꯣꯠꯅꯃꯤꯟꯅꯁꯤ ꯍꯥꯏꯖꯔꯒ, ꯑꯩ ꯂꯦꯡꯕꯤꯔꯤꯕ ꯃꯌꯥꯝ ꯄꯨꯝꯅꯃꯛ ꯑꯃꯨꯛ ꯍꯟꯅ ꯑꯩ ꯏꯀꯥꯏ ꯈꯨꯝꯅꯕ ꯎꯠꯆꯔꯤ, ꯂꯣꯏꯅꯅ ꯃꯅꯤꯄꯨꯔꯒꯤ ꯃꯤꯌꯥꯝꯕꯨꯁꯨ ꯑꯩ ꯑꯃꯨꯛ ꯍꯟꯅ ꯊꯥꯒꯠꯆꯔꯤ꯫ ꯖꯥꯏ ꯍꯤꯟꯗ꯫ ꯃꯈꯥ ꯆꯠꯊꯔꯛꯄ ꯑꯣꯏꯅ ꯃꯌꯥꯝꯅ ꯁ꯭ꯄꯦꯁꯦꯜ ꯀꯟꯇꯦꯟ ꯑꯣꯏꯅ ꯈꯔ ꯊꯝꯖꯒꯦ꯫ ꯀꯨꯀꯤꯅ ꯆꯣꯛꯊꯔꯛꯄ ꯉꯥꯏꯃꯤꯟꯅꯈꯤꯁꯤ꯫ ꯃꯇꯝ ꯃꯇꯝꯒꯤ ꯖꯤ.ꯖꯤ. ꯁꯔꯃ꯫ ꯅꯕꯦꯝꯕꯔ 21ꯒꯤ ꯅꯍꯥꯔꯣꯜ ꯊꯧꯗꯥꯡ ꯄꯥꯎꯆꯦꯒꯤ ꯏꯗꯤꯇꯣꯔꯤꯌꯦꯜ ꯄꯦꯖꯀꯤ ꯑꯅꯤꯁꯨꯕ ꯂꯃꯥꯏꯗꯒꯤ ꯁ꯭ꯄꯦꯁꯦꯜ ꯀꯟꯇꯦꯟ ꯑꯃ ꯑꯣꯏꯅ ꯂꯧꯈꯠꯆꯔꯀꯥꯟꯗ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯅ ꯊꯝꯖꯒꯦ꯫ ꯃꯩꯇꯩꯒꯤ ꯑꯍꯜ ꯂꯃꯟꯁꯤꯡꯅ ꯊꯥꯖꯅꯔꯝꯕ ꯈꯔ ꯂꯩ, ꯃꯗꯨꯗꯤ ꯀꯥꯂꯦꯟꯒꯤ ꯃꯇꯝꯗ ꯇꯤꯂꯥꯏꯈꯣꯝꯕꯤ ꯃꯆꯥ ꯌꯥꯝꯅ ꯊꯣꯛꯂꯕꯗꯤ ꯀꯨꯝꯒꯤ ꯅꯣꯡ ꯂꯤꯛꯅ ꯇꯥꯒꯅꯤ, ꯇꯤꯟꯐꯥ ꯀꯛꯐꯩ ꯃꯔꯥꯡ ꯀꯥꯏꯔꯒꯅ ꯅꯣꯡꯖꯨ ꯃꯔꯥꯡ ꯀꯥꯏꯒꯅꯤ, ꯎꯄꯥꯜ ꯋꯥꯄꯥꯜ ꯃꯊꯛꯇ ꯀꯛꯆꯤꯡ ꯃꯍꯨꯝ ꯋꯥꯡꯅ ꯁꯥꯔꯒꯅ ꯏꯁꯤꯡ ꯆꯥꯎꯒꯅꯤ, ꯃꯨꯛꯊ꯭ꯔꯨꯕꯤ ꯄꯥꯏꯊꯣꯔꯛꯂꯕꯗꯤ ꯅꯣꯡ ꯍꯥꯡꯂꯒꯅꯤ ꯍꯥꯏꯕꯅꯆꯤꯡꯕ ꯀꯨꯝꯒꯤ ꯑꯍꯥꯟꯕ ꯅꯥꯎꯈꯣꯡꯒꯤ ꯃꯥꯏꯀꯩ ꯌꯦꯡꯂꯒ ꯀꯨꯝ ꯇꯥꯕꯒꯤ ꯆꯠꯅꯕꯤ ꯑꯃꯁꯨ ꯂꯩꯔꯝꯃꯤ꯫ ꯃꯩꯇꯩ ꯈꯛꯇꯒꯤ ꯋꯥꯉꯥꯛꯁꯨ ꯅꯠꯇꯦ꯫ ꯀꯕꯨꯏ ꯖꯥꯇꯤꯒꯤꯁꯨ ꯊꯥꯒꯤ ꯃꯌꯣꯟ ꯑꯃꯗꯤ ꯃꯥꯏꯀꯩ ꯌꯦꯡꯂꯒ ꯀꯨꯝꯒꯤ ꯅꯣꯡꯖꯨ ꯅꯨꯡꯁꯥꯒꯤ ꯆꯥꯡ ꯂꯦꯞꯄꯒꯤ ꯆꯠꯅꯕꯤꯁꯨ ꯂꯩ꯫ ꯌꯥꯝꯅ ꯁꯥꯏꯟꯇꯤꯐꯤꯛ ꯑꯣꯏꯕ ꯃꯑꯣꯡꯗ ꯅꯩꯅꯗꯨꯅ ꯃꯔꯝ ꯀꯌꯥ ꯄꯤꯗꯨꯅ ꯍꯥꯏꯕꯃꯛ ꯅꯠꯇ꯭ꯔꯕꯁꯨ ꯑꯌꯥꯝꯕꯅ ꯆꯨꯝꯃꯤ ꯍꯥꯏꯅ ꯂꯧꯅꯔꯤ꯫ ꯑꯇꯣꯞ ꯑꯇꯣꯞꯄ ꯖꯥꯇꯤ ꯀꯥꯡꯂꯨꯞꯁꯤꯡꯒꯤꯁꯨ ꯃꯈꯣꯏ ꯃꯈꯣꯏꯒꯤ ꯆꯠꯅꯕꯤꯒꯤ ꯃꯇꯨꯡ ꯏꯟꯅ ꯊꯥꯖꯅꯕꯤ ꯑꯃꯗꯤ ꯊꯥꯖꯅꯕꯤ ꯀꯌꯥ ꯂꯩꯔꯝꯒꯅꯤ꯫ ꯖꯥꯇꯤ ꯀꯥꯡꯂꯨꯞ ꯈꯥꯏꯗꯅ ꯀꯃꯟ ꯑꯣꯏꯅ ꯃꯤ ꯑꯌꯥꯝꯕꯅ ꯊꯥꯖꯅꯕ ꯋꯥꯐꯝ ꯑꯃꯁꯨ ꯂꯩꯔꯤ꯫ ꯃꯗꯨꯗꯤ ꯈꯣꯡꯕꯥꯟ, ꯂꯨꯛꯂꯥꯡ ꯑꯃꯗꯤ ꯄꯨꯈ꯭ꯔꯤꯅꯆꯤꯡꯕꯗ ꯍꯉꯣꯏ ꯈꯣꯡꯂꯛꯂꯕꯗꯤ ꯏꯉꯥ ꯇꯥꯔꯦ, ꯀꯨꯝꯒꯤ ꯅꯣꯡ ꯂꯥꯛꯂꯅꯤ ꯍꯥꯏꯅꯩ꯫ ꯃꯁꯤꯕꯨꯗꯤ ꯃꯐꯝ ꯄꯨꯝꯅꯃꯛꯇ ꯆꯠꯅꯕ ꯌꯥꯕ ꯋꯥꯐꯝ ꯑꯃꯗꯤ ꯑꯣꯏꯗ꯭ꯔꯦ꯫ ꯃꯔꯝꯗꯤ ꯈꯣꯡꯕꯥꯟ, ꯄꯨꯈ꯭ꯔꯤ ꯑꯃꯗꯤ ꯄꯥꯊꯤ ꯀꯣꯝꯊꯤ ꯂꯩꯇꯕ ꯃꯐꯝꯗꯗꯤ ꯍꯉꯣꯏ ꯂꯩꯔꯣꯏ꯫ ꯃꯁꯤꯅ ꯃꯃꯥꯡꯉꯩꯗꯒꯤ ꯂꯩꯔꯛꯂꯕ ꯀꯃꯟ ꯑꯣꯏꯔꯕ ꯏꯟꯗꯤꯀꯦꯇꯔꯁꯤꯡꯅꯤ꯫ ꯏꯅꯧ ꯅꯧꯅ ꯑꯩꯈꯣꯏ ꯃꯅꯤꯄꯨꯔꯒꯤ ꯃꯔꯨ ꯑꯣꯏꯅ ꯇꯝꯄꯥꯛ ꯂꯝꯒꯤ ꯑꯣꯏꯅ ꯑꯅꯧꯕ ꯏꯟꯗꯤꯀꯦꯇꯔ ꯑꯃꯁꯨ ꯂꯩꯔꯤ꯫ ꯃꯗꯨꯗꯤ ꯂꯩꯉꯥꯛꯀꯤ ꯂꯨꯆꯤꯡꯕꯁꯤꯡꯅ ꯃꯤꯗꯤꯌꯥꯒꯤ ꯀꯦꯃꯦꯔꯥ ꯃꯃꯥꯡꯗ ꯊꯣꯛꯂꯛꯂꯕ, ꯄꯕ꯭ꯂꯤꯛ ꯐꯪꯁꯟ ꯌꯧꯔꯛꯂꯕ, ꯂꯩꯕꯥꯛꯀꯤ ꯑꯃꯗꯤ ꯄ꯭ꯔꯖꯥꯁꯤꯡꯒꯤ ꯌꯥꯏꯐꯅꯕ ꯋꯥ ꯉꯥꯡꯂꯛꯂꯕ, ꯊꯥ 7 ꯍꯥꯏꯖꯤꯜꯂꯛꯂꯕ ꯀꯨꯀꯤ ꯑꯃꯗꯤ ꯃꯩꯇꯩ ꯐꯨꯔꯨꯞ ꯑꯅꯤꯒꯤ ꯂꯥꯟ ꯅꯦꯝꯊꯔꯛꯂꯦ꯫ ꯀꯨꯀꯤꯅ ꯃꯩꯇꯩꯗ ꯅꯣꯡꯃꯩ ꯀꯥꯞꯁꯤꯜꯂꯛꯄꯒꯤ ꯆꯥꯡ ꯄꯥꯊꯔꯛꯂꯦ ꯍꯥꯏꯕ ꯈꯪꯅꯔꯦ꯫ ꯃꯩꯇꯩ ꯑꯃꯁꯨꯡ ꯀꯨꯀꯤ ꯐꯨꯔꯨꯞ ꯑꯅꯤꯒꯤ ꯍꯧꯖꯤꯛ ꯐꯥꯎꯕ ꯂꯣꯏꯁꯤꯟꯗ꯭ꯔꯤꯕ ꯂꯥꯟ ꯑꯁꯤꯒꯤ ꯃꯇꯥꯡꯗ ꯏꯔꯔꯣꯏ ꯈꯟꯗꯨꯅ ꯐꯅ ꯁꯥꯡꯅ ꯂꯦꯞꯂꯨꯔꯕꯅꯤ꯫ ꯑꯗꯨꯕꯨ ꯑꯩꯒꯤ ꯇꯨꯝꯐꯝ ꯀꯥꯗ ꯑꯦꯇꯦꯆ ꯇꯧꯕ ꯔꯤꯗꯤꯡ ꯔꯨꯝꯗ ꯊꯥꯕ ꯇꯦꯕꯜ ꯆꯧꯀ꯭ꯔꯤ ꯑꯗꯨꯗ ꯍꯦꯛ ꯐꯝꯗꯨꯅ ꯑꯥꯔꯇꯤꯀꯜ ꯏꯔꯒꯦ ꯈꯜꯂꯨꯕꯒ, ꯍꯧꯈꯤꯕ ꯃꯦ ꯊꯥꯒꯤ ꯇꯥꯡ 3 ꯍꯦꯛꯇ ꯅꯤꯡꯁꯤꯡꯂꯛꯏ꯫ ꯐꯥꯖꯤꯟꯕ ꯉꯝꯗ꯭ꯔꯕ ꯋꯥꯈꯜꯁꯤꯁꯨ ꯆꯨꯔꯆꯥꯟꯄꯨꯔ, ꯀꯥꯡꯄꯣꯛꯄꯤ ꯑꯃꯁꯨꯡ ꯃꯣꯔꯦ ꯍꯦꯛꯇ ꯌꯧꯈꯤ꯫ ꯃꯤꯠꯇ ꯁꯣꯁꯤꯌꯦꯜ ꯃꯤꯗꯤꯌꯥꯗ ꯊꯥꯒꯠꯅꯔꯛꯈꯤꯕ ꯇꯝꯊꯤꯔꯕ ꯊꯧꯗꯣꯛꯁꯤꯡ ꯑꯗꯨ ꯃꯊꯪ ꯃꯊꯪ ꯎꯔꯛꯏ꯫ ꯑꯩꯈꯣꯏꯒꯤ ꯃꯔꯣꯜ ꯊꯣꯛꯈꯤꯗ꯭ꯔꯕ, ꯃꯃꯤꯠ ꯇꯥꯡꯈ꯭ꯔꯕ ꯂꯩꯉꯥꯛꯄꯁꯤꯡꯕꯨꯁꯨ ꯅꯤꯡꯁꯤꯡꯂꯛꯀꯅꯨ ꯍꯥꯏꯕ ꯌꯥꯗꯦ꯫ ꯁꯥꯎꯅꯤꯡꯏ, ꯌꯥꯝꯅ ꯁꯥꯎꯅꯤꯡꯕ ꯖꯥꯠꯅꯤ꯫ ꯑꯗꯨꯕꯨ ꯀꯩꯗꯧꯔꯨꯅꯤ, ꯑꯩꯈꯣꯏꯅ ꯃꯇꯤꯛ ꯆꯥꯔꯦ ꯍꯥꯏꯅ ꯈꯟꯈꯤꯕ ꯉꯥꯛꯇꯅꯤ꯫ ꯀꯔꯝꯕ ꯑꯦꯡꯒꯜꯗ ꯌꯦꯡꯂꯒ ꯈꯟꯈꯤꯕꯅꯣ ꯍꯥꯏꯕꯗꯨꯃꯛ ꯈꯪꯗ꯭ꯔꯕꯁꯨ ꯑꯩꯈꯣꯏꯒꯤ ꯃꯤꯍꯨꯠꯅꯤ, ꯑꯩꯈꯣꯏꯒꯤ ꯂꯨꯆꯤꯡꯕ ꯉꯥꯛꯇꯅꯤ꯫ ꯇꯧꯕꯒꯤꯕꯨꯗꯤ ꯃꯈꯣꯏꯁꯨ ꯇꯨꯃꯤꯟꯅ ꯂꯩꯊꯣꯛꯄꯕꯨꯗꯤ ꯅꯠꯇꯦ, ꯂꯥꯟ ꯈꯥꯝꯅꯕ ꯍꯣꯠꯅꯔꯤꯗꯅ꯫ ꯗꯤꯜꯂꯤꯗ ꯀꯌꯥꯔꯛ ꯆꯠꯂꯨꯔꯦ, ꯄ꯭ꯔꯥꯏꯝ ꯃꯤꯅꯤꯁꯇꯔ ꯎꯅꯅꯕ ꯅꯨꯃꯤꯠ ꯀꯌꯥꯅꯤ ꯀꯦꯝꯞ ꯇꯧꯗꯨꯅ ꯂꯩꯔꯨꯔꯦ, ꯎꯅꯕ ꯐꯪꯗꯕꯗꯒꯤ ꯍꯜꯂꯛꯈꯤꯕꯅꯤ꯫ ꯍꯣꯠꯅꯕ ꯌꯥꯕꯗꯤ ꯍꯣꯠꯅꯔꯤꯗꯅ, ꯄ꯭ꯔꯥꯏꯝ ꯃꯤꯅꯤꯁꯇꯔꯅ ꯎꯅꯁꯤ ꯌꯥꯗ꯭ꯔꯕꯗꯨꯕꯨ ꯀꯔꯤ ꯎꯄꯥꯏꯗꯤ ꯂꯩꯔꯤ? ꯂꯝꯕꯤꯗ ꯊꯠꯂꯒ ꯎꯅꯔꯨꯕ ꯌꯥꯕꯁꯨ ꯅꯠꯇꯦ꯫ ꯑꯃꯤꯠ ꯁꯥꯍ ꯎꯅꯅꯕ ꯆꯠꯂꯨꯕꯗ ꯃꯍꯥꯛꯅ ꯄꯥꯏꯔꯝꯕ ꯕꯣꯜ ꯄꯦꯟꯅ ꯊꯥꯗꯨꯅ ꯇꯥꯟꯊꯣꯔꯛꯏ ꯍꯥꯏꯅꯈꯤꯕꯁꯨ ꯇꯥꯈ꯭ꯔꯦ꯫ ꯃꯁꯤꯃꯛꯅ ꯑꯆꯨꯝꯕ ꯑꯣꯏꯔꯝꯂꯕꯗꯤ ꯀꯌꯥꯗ ꯏꯀꯥꯏꯕ ꯅꯪꯂꯕ ꯑꯩꯈꯣꯏ ꯂꯩꯕꯥꯛꯀꯤꯗꯃꯛ꯫ ꯉꯁꯤꯗꯤ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔ ꯎꯅꯗꯨꯅ ꯂꯥꯟ ꯈꯥꯝꯕꯤꯅꯕ ꯍꯥꯏꯖꯔꯨꯅꯕꯒꯤ ꯄ꯭ꯔꯣꯒ꯭ꯔꯥꯝ ꯊꯥꯗꯣꯛꯈ꯭ꯔ ꯃꯥꯜꯂꯦ꯫ ꯃꯈꯥ ꯇꯥꯅ ꯇꯥꯈꯤꯗ꯭ꯔꯦ꯫ ꯑꯗꯨꯕꯨ ꯉꯁꯤꯁꯨ ꯍꯣꯠꯅꯕ ꯌꯥꯕ ꯃꯈꯩ ꯑꯈꯥꯛꯄ ꯑꯃꯠꯇ ꯊꯝꯗꯅ ꯍꯣꯠꯅꯔꯤ꯫ ꯂꯥꯟ ꯂꯦꯞꯍꯟꯕ ꯉꯝꯗ꯭ꯔꯕꯁꯨ ꯀꯨꯀꯤꯅ ꯐꯥꯗꯨꯅ ꯍꯥꯠꯇꯣꯛꯈ꯭ꯔꯦ ꯍꯥꯏꯅꯔꯤꯕ ꯃꯍꯩꯔꯣꯏꯁꯤꯡꯒꯤ ꯑꯁꯤꯕ ꯃꯁꯥ ꯊꯤꯔꯨꯕ ꯉꯝꯗ꯭ꯔꯕꯁꯨ ꯀꯨꯀꯤꯅ ꯇꯥꯟꯊꯣꯔꯛꯄ ꯃꯩꯇꯩꯁꯤꯡ ꯔꯤꯂꯤꯐ ꯀꯦꯝꯞꯇ ꯊꯝꯕꯤꯔꯤ꯫ ꯆꯥꯕ ꯊꯛꯄ ꯋꯥꯠꯍꯟꯗꯅꯕ ꯍꯣꯠꯅꯔꯤ꯫ ꯀꯝꯕꯜ ꯌꯦꯟꯕꯤꯔꯤ꯫ ꯌꯨꯝ ꯁꯥꯗꯨꯅ ꯄꯨꯂꯞ ꯄꯨꯂꯞ ꯊꯝꯕꯤꯅꯕ ꯍꯣꯠꯅꯔꯤ꯫ ꯃꯁꯥ ꯃꯁꯥꯒꯤ ꯏꯪꯈꯣꯜꯗ ꯍꯟꯖꯤꯟꯍꯟꯕ ꯉꯝꯗ꯭ꯔꯕꯁꯨ ꯌꯨꯝ ꯁꯥꯅꯕ ꯁꯦꯜꯁꯨ ꯄꯤꯅꯤ ꯍꯥꯏꯔꯤ꯫ ꯀꯌꯥꯗ ꯄꯨꯛꯆꯦꯜ ꯆꯥꯎꯔꯤꯕꯅꯣ? ꯄ꯭ꯔꯖꯥꯒꯤ ꯀꯌꯥꯗ ꯈꯟꯕꯤꯔꯤꯕꯅꯣ? ꯂꯥꯟꯕꯨꯗꯤ ꯂꯣꯏꯁꯤꯜꯂꯛꯂꯤ꯫ ꯀꯨꯀꯤꯅ ꯅꯣꯡꯃꯩ ꯀꯥꯞꯁꯤꯜꯂꯛꯄꯒꯤ ꯆꯥꯡ ꯇꯞꯊꯔꯛꯂꯤ, ꯄꯥꯊꯔꯛꯂꯤ꯫ ꯑꯐꯕ ꯈꯨꯗꯝꯅꯤ, ꯂꯩꯉꯥꯛꯄꯁꯤꯡ ꯁꯣꯔ ꯈꯔꯗꯤ ꯍꯣꯟꯗꯣꯛꯂꯝꯂꯒꯅꯤ꯫ ꯀꯨꯀꯤꯅ ꯃꯩꯇꯩꯗ ꯂꯥꯟꯗꯥꯔꯒ ꯇꯥꯜꯂꯤꯕ ꯗꯤꯃꯥꯟꯁꯨ ꯐꯪꯕꯒꯤ ꯑꯥꯁꯥ ꯂꯩꯇ꯭ꯔꯦ꯫ ꯁꯦꯄꯔꯦꯠ ꯑꯦꯗꯃꯤꯅꯤꯁꯇ꯭ꯔꯦꯁꯟ ꯄꯤꯔꯔꯣꯏ ꯍꯥꯏꯈ꯭ꯔꯦ꯫ ꯇꯣꯉꯥꯟꯕ ꯆꯤꯐ ꯁꯦꯀ꯭ꯔꯦꯇꯔꯤ, DGP ꯐꯪꯂꯔꯣꯏ, ꯂꯨꯄꯥ ꯀ꯭ꯔꯣꯔ 500 ꯅꯤꯈꯤꯕꯗꯨ ꯄꯤꯕꯤꯗ꯭ꯔꯦ꯫ ꯃꯈꯣꯏ ꯄꯨꯔꯥ ꯃꯥꯏꯊꯤꯕ ꯍꯥꯏꯕꯗꯨ ꯑꯣꯏꯔꯕꯅꯤ꯫ ꯅꯣꯡꯃꯩꯅ ꯌꯥꯗꯦ, ꯃꯤ ꯍꯥꯠꯄꯅ ꯌꯥꯗꯦ, ꯃꯩꯇꯩꯒꯤ ꯌꯨꯝ ꯃꯩ ꯊꯥꯕꯅꯁꯨ ꯀꯥꯟꯅꯗꯦ ꯍꯥꯏꯕꯗꯨ ꯍꯧꯖꯤꯛꯇꯤ ꯈꯪꯂꯝꯂꯒꯅꯤ꯫ ꯑꯩꯈꯣꯏ ꯃꯩꯇꯩꯒꯤ ꯈꯥ ꯃꯥꯡ ꯈꯨꯖꯥꯏ ꯀꯥꯏ ꯍꯥꯏꯕꯗꯨ ꯇꯥꯔꯦ꯫ ꯀꯔꯤ ꯊꯣꯛꯂꯦ ꯍꯧꯖꯤꯛꯇꯤ? ꯃꯄꯥꯝ ꯆꯥꯛꯁꯨ ꯆꯥꯗ, ꯃꯋꯥ ꯃꯌꯨꯝꯁꯨ ꯆꯥꯛꯁꯨ ꯆꯥꯗ ꯍꯥꯏꯕꯗꯨ ꯊꯣꯛꯑꯦ꯫ ꯃꯇꯝ ꯈꯔꯗꯤ ꯇꯝꯄꯥꯛꯇ ꯀꯨꯝꯂꯛꯄꯁꯨ ꯌꯥꯒꯗꯕ ꯃꯥꯟꯗ꯭ꯔꯤ꯫ ꯑꯊꯤꯡꯕꯕꯨꯗꯤ ꯂꯩꯇꯦ꯫ ꯃꯇꯝ ꯈꯔ ꯍꯥꯏꯕꯁꯤꯁꯨ ꯀꯌꯥꯝ ꯀꯨꯏꯒꯗꯕꯅꯣ ꯍꯥꯏꯕꯁꯨ ꯈꯪꯕ ꯉꯝꯗ꯭ꯔꯤ꯫ ꯆꯨꯔꯆꯥꯟꯄꯨꯔ, ꯀꯥꯡꯄꯣꯛꯄꯤ ꯑꯃꯁꯨꯡ ꯃꯣꯔꯦꯗ ꯃꯩꯇꯩꯅ ꯃꯁꯥ ꯃꯁꯥꯒꯤ ꯌꯨꯝꯐꯝꯗ ꯈꯨꯟꯗꯥ ꯂꯩꯇꯥꯗꯨꯅ ꯅꯦꯅꯥ ꯇꯥꯅ ꯂꯩꯇ꯭ꯔꯤꯕ ꯐꯥꯎꯕꯗꯤ ꯀꯨꯀꯤꯁꯤꯡꯅ ꯏꯝꯐꯥꯜꯗ ꯆꯪꯂꯛꯄ ꯉꯝꯒꯗꯕꯗꯤ ꯃꯥꯟꯗ꯭ꯔꯤ꯫ ꯁ꯭ꯔꯤ ꯕꯤꯔꯦꯟꯒ ꯄꯨꯜꯂꯔꯣꯏ ꯍꯥꯏꯈ꯭ꯔꯕ, ꯃꯅꯤꯄꯨꯔ ꯊꯨꯒꯥꯏꯅꯕ ꯅꯨꯡꯊꯪ ꯁꯄ꯭ꯂꯥꯏ ꯇꯧꯈꯤꯕ MLA 10ꯒꯤ ꯃꯔꯥꯏꯕꯛꯅ ꯀꯝꯗꯧꯕ ꯇꯥꯕ? ꯄꯣꯂꯤꯇꯤꯛꯁꯇꯤ ꯑꯣꯏꯊꯣꯛꯇꯕ ꯍꯥꯏꯕ ꯑꯃ ꯂꯩꯇꯕꯅ ꯍꯧꯖꯤꯛ ꯑꯩꯈꯣꯏꯅ ꯄꯟꯖꯤ ꯁꯥꯔꯨꯕꯗꯤ ꯌꯥꯈꯤꯔꯣꯏ꯫ ꯃꯤꯁꯤ ꯃꯤꯅꯥ ꯃꯩꯍꯧ ꯂꯥꯡꯄꯣꯛ ꯊꯣꯛꯄ ꯌꯥꯕ ꯃꯈꯩ ꯊꯣꯛꯍꯜꯂꯕ ꯃꯇꯨꯡꯁꯤꯗ ꯗꯤꯜꯂꯤꯗ ꯑꯃꯤꯠꯖꯤꯅ ꯀꯧꯔꯒ ꯈꯨꯠ ꯁꯣꯛꯅꯍꯟꯕꯗ ꯆꯤꯡꯇꯝ ꯏꯆꯤꯜ ꯏꯅꯥꯎꯅꯤ ꯀꯥꯏꯅꯕ ꯌꯥꯔꯣꯏ ꯍꯥꯏꯅ ꯂꯦꯡꯒꯣꯟꯅꯗꯨꯅ ꯊꯣꯛꯂꯛꯄꯁꯨ ꯀꯅꯥꯅ ꯈꯪꯕ? ꯃꯈꯣꯏꯒꯤ ꯃꯇꯥꯡꯗꯗꯤ ꯆꯈꯩ ꯆꯤꯡꯈꯤꯒꯨꯝꯁꯤ꯫ ꯄꯣꯂꯤꯇꯤꯛꯁꯇ ꯃꯔꯨꯞ ꯂꯩꯇꯦ, ꯌꯦꯛꯅꯕ ꯍꯥꯏꯕꯗꯨꯁꯨ ꯂꯩꯇꯦ ꯍꯥꯏꯅꯔꯤꯕꯅꯤ꯫ ꯄꯣꯂꯤꯇꯤꯛꯁꯇ ꯊꯥꯖꯅꯕꯗꯤ ꯁꯨꯛꯂꯩꯕꯨ ꯂꯩꯇ꯭ꯔꯦ꯫ ꯃꯟꯇ꯭ꯔꯤ ꯑꯅꯤ ꯌꯥꯎꯅ MLA 10ꯅ ꯑꯣꯐꯤꯁ ꯀꯥꯔꯛꯇꯕ ꯊꯥ 7 ꯐꯥꯖꯤꯜꯂꯛꯀꯗꯧꯔꯦ꯫ ꯑꯦꯁꯦꯝꯕ꯭ꯂꯤ ꯁꯦꯁꯟ ꯌꯥꯎꯈꯤꯗ꯭ꯔꯦ꯫ ꯎꯈ꯭ꯔꯨꯜꯗ ꯐꯝꯈꯤꯕ ꯀꯦꯕꯤꯅꯦꯠ ꯃꯤꯇꯤꯡꯗꯁꯨ ꯃꯟꯇ꯭ꯔꯤ ꯑꯅꯤꯃꯛ ꯌꯥꯎꯈꯤꯗ꯭ꯔꯦ ꯍꯥꯏ꯫ ꯃꯊꯧ ꯇꯧꯗ꯭ꯔꯕꯁꯨ ꯐꯪꯕ ꯌꯥꯕ ꯈꯨꯗꯤꯡꯃꯛ ꯑꯃꯠꯇ ꯈꯥꯛꯇꯅ ꯂꯧꯔꯝꯒꯅꯤ꯫ ꯂꯩꯉꯥꯛꯇ ꯁꯤꯡꯅꯕꯒꯤ ꯑꯃꯗꯤ ꯇꯧꯐꯝ ꯊꯣꯛꯄ ꯃꯊꯧ ꯄꯥꯡꯊꯣꯛꯇꯕꯒꯤ ꯄꯥꯔꯇꯤꯅ ꯑꯃꯗꯤ ꯂꯩꯉꯥꯛꯅ ꯃꯈꯣꯏꯒꯤ ꯃꯊꯛꯇ ꯀꯔꯤ ꯑꯦꯛꯁꯟ ꯂꯧꯈ꯭ꯔꯕꯒꯦ? ꯃꯈꯣꯏꯗꯗꯤ ꯂꯩꯕꯥꯛꯀꯤ ꯑꯥꯏꯟ ꯆꯠꯅꯗꯕ꯭ꯔꯥ? ꯑꯥꯏꯟꯒꯤ ꯃꯊꯛꯇ ꯂꯩꯕ꯭ꯔꯥ? ꯂꯩꯉꯥꯛꯀꯤ ꯂꯨꯆꯤꯡꯕꯅ ꯂꯦꯝꯅ ꯑꯃꯠꯇ ꯊꯥꯔꯣꯏ ꯍꯥꯏꯅ ꯅꯨꯃꯤꯠ ꯈꯨꯗꯤꯡꯒꯤ ꯏꯝꯐꯥꯜꯗ ꯈꯨꯗꯣꯝꯕꯤ ꯎꯠꯄꯅ ꯀꯥꯟꯅꯔꯣꯏ꯫ ꯃꯅꯤꯄꯨꯔ ꯄꯤꯛꯁꯤꯟꯈ꯭ꯔꯕꯅꯤ꯫ ꯑꯋꯥꯡꯂꯣꯝꯗ ꯁꯦꯛꯃꯥꯏꯗꯒꯤ ꯍꯦꯟꯗꯣꯛꯄ ꯉꯝꯗ꯭ꯔꯦ, ꯃꯈꯥꯔꯣꯝꯗꯅ ꯇ꯭ꯔꯣꯡꯂꯥꯎꯕꯤ ꯂꯥꯟꯊꯣꯛꯄ ꯉꯝꯗ꯭ꯔꯦ, ꯃꯣꯔꯦꯔꯣꯝꯗꯁꯨ ꯄꯂꯦꯟ ꯐꯥꯎꯕꯗꯅꯤ ꯅꯤꯡꯇꯝꯅ ꯆꯠꯄ ꯉꯝꯂꯤꯕ꯫ ꯃꯅꯤꯄꯨꯔ ꯀꯥꯏꯗ꯭ꯔꯤ ꯍꯥꯏꯖꯕꯒꯤ ꯋꯥꯅꯤ, ꯆꯤꯡꯒ ꯇꯝꯒ ꯑꯅꯤꯒꯤ ꯃꯔꯛꯇ ꯑꯆꯧꯕ ꯃꯌꯤ ꯑꯃ ꯂꯩꯔꯕꯅꯤ꯫ ꯃꯦꯒꯤ ꯇꯥꯡ 3ꯗꯒꯤ ꯆꯤꯡ ꯇꯝ ꯈꯥꯏꯅꯈ꯭ꯔꯕꯅꯤ꯫ ꯇꯝꯄꯥꯛꯀꯤ ꯃꯥꯡꯈꯤꯕ ꯃꯤꯑꯣꯏꯁꯤꯡ ꯆꯤꯡꯗ ꯆꯪꯗꯨꯅ ꯊꯤꯔꯨꯕ ꯉꯝꯗꯕꯅ ꯁꯤꯈ꯭ꯔꯦ ꯍꯥꯏꯕ ꯈꯪꯂꯕꯁꯨ ꯉꯁꯤ ꯐꯥꯎꯕ ꯃꯁꯥ ꯐꯪꯗꯕ ꯀꯌꯥ ꯂꯩꯔꯤ꯫ ꯆꯤꯡꯗ ꯃꯩꯇꯩ ꯆꯪꯕ ꯌꯥꯗꯦ, ꯇꯝꯄꯥꯛꯇ ꯀꯨꯀꯤ ꯀꯨꯝꯂꯛꯄ ꯉꯝꯗ꯭ꯔꯦ꯫ ꯀꯥꯡꯂꯨꯞ ꯑꯅꯤꯃꯛꯀꯤ ꯃꯤꯑꯣꯏꯁꯤꯡ ꯋꯥꯕꯒꯤ ꯆꯥꯡꯗꯤ ꯈꯝ ꯊꯦꯡꯂꯕꯅꯤ꯫ ꯑꯗꯨꯕꯨ ꯀꯨꯀꯤꯅ ꯚꯥꯞ ꯍꯦꯛ ꯇꯥꯗ꯭ꯔꯤꯕ ꯐꯥꯎꯕꯗꯤ ꯂꯥꯟ ꯑꯁꯤ ꯂꯣꯏꯒꯗꯕ ꯃꯥꯟꯗ꯭ꯔꯤ꯫ ꯂꯥꯟ ꯀꯅꯥꯅ ꯈꯝꯕꯤꯒꯅꯤ? ꯀꯔꯝꯅ ꯂꯣꯏꯁꯤꯟꯍꯟꯒꯅꯤ? ꯄꯥꯎꯈꯨꯝ ꯊꯤꯕꯗ ꯊꯣꯏꯅ ꯂꯨꯕ ꯋꯥꯍꯪꯗꯤ ꯅꯠꯇꯦ꯫ ꯃꯤꯄꯨꯝ ꯈꯨꯗꯤꯡꯃꯛꯅ ꯁꯛꯈꯪꯗ ꯈꯪꯅꯔꯕ ꯋꯥꯐꯝꯅꯤ꯫ ꯂꯩꯉꯥꯛ ꯍꯥꯏꯕ ꯄꯣꯠꯁꯛ ꯑꯃꯗꯤ ꯂꯩꯔꯤꯗꯅ ꯂꯝꯗꯝ ꯑꯁꯤꯗ꯫ ꯑꯥꯏꯟ ꯆꯠꯅꯍꯟꯕ ꯑꯃꯗꯤ ꯑꯥꯏꯟ ꯉꯥꯛꯄ ꯍꯥꯏꯕꯁꯤꯕꯨ ꯃꯈꯣꯏꯒꯤ ꯃꯊꯧ ꯅꯠꯇꯕ꯭ꯔꯥ? ꯃꯈꯣꯏꯅ ꯇꯧꯐꯝ ꯊꯣꯛꯄꯅꯤ꯫ ꯑꯗꯨꯕꯨ ꯃꯅꯤꯄꯨꯔ ꯂꯩꯉꯥꯛꯀꯤ ꯑꯣꯏꯅꯗꯤ ꯎꯄꯥꯏ ꯂꯩꯇ꯭ꯔꯦ꯫ ꯃꯈꯣꯡ ꯃꯈꯨꯠ ꯄꯨꯟꯁꯤꯟꯗꯨꯅ ꯃꯆꯤꯟ ꯃꯦꯟꯗꯨꯅ ꯊꯝꯕꯒ ꯄꯥꯡꯈꯛ ꯑꯣꯏꯔꯦ꯫ ꯀꯥꯔꯐ꯭ꯌꯨ ꯊꯝꯕ ꯑꯃꯗꯤ ꯏꯟꯇꯔꯅꯦꯠ ꯊꯤꯡꯕ ꯅꯠꯇꯅ ꯊꯥ 7 ꯐꯥꯖꯤꯜꯂꯛꯂꯕ ꯂꯥꯟ ꯑꯁꯤ ꯂꯦꯞꯍꯟꯅꯕ ꯊꯕꯛ ꯄꯥꯏꯈꯠꯄꯗꯤ ꯎꯗ꯭ꯔꯦ꯫ ꯗꯤꯜꯂꯤ ꯁꯔꯀꯥꯔꯁꯨ ꯃꯗꯨ ꯃꯉꯥꯏ ꯑꯣꯔꯗꯔ ꯌꯥꯎꯗꯕ ꯁꯤꯐꯥꯏ ꯈꯔ ꯊꯥꯖꯤꯜꯂꯛꯂꯒ ꯅꯨꯡꯇꯤꯒꯤ ꯊꯣꯛꯄ ꯊꯧꯗꯣꯛ ꯋꯥꯊꯣꯛꯁꯤꯡꯒꯤ ꯃꯤꯠꯅ ꯎꯕ ꯄꯥꯎꯗꯨꯝ ꯐꯪꯅꯕ ꯃꯈꯨꯠ ꯆꯥꯕ ꯁꯦꯀ꯭ꯌꯨꯔꯤꯇꯤ ꯑꯦꯗꯚꯥꯏꯖꯔ ꯑꯃ ꯍꯥꯞꯄ ꯅꯠꯇꯅ ꯑꯇꯩ ꯁꯤꯡꯊꯥꯕ ꯌꯥꯕ ꯊꯕꯛ ꯑꯃꯠꯇ ꯂꯧꯈꯠꯄ ꯎꯗ꯭ꯔꯤ꯫ ꯍꯞꯇꯥ ꯀꯥꯡꯗꯅ ꯂꯥꯛꯂꯝꯕ ꯁꯦꯟꯇꯔꯒꯤ ꯂꯨꯆꯤꯡꯕꯁꯤꯡꯁꯨ ꯂꯥꯛꯈꯤꯗ꯭ꯔꯦ꯫ ꯗꯤꯜꯂꯤ ꯆꯠꯂꯕꯁꯨ ꯎꯅꯕ ꯐꯪꯗ꯭ꯔꯦ꯫ ꯃꯅꯤꯄꯨꯔꯕꯨ ꯅꯨꯡꯁꯤꯕꯤꯔꯝꯕ ꯗꯤꯜꯂꯤꯒꯤ ꯂꯨꯆꯤꯡꯕꯁꯤꯡ ꯑꯩꯈꯣꯏꯒꯤ ꯋꯥꯀꯠ ꯇꯥꯕꯤꯗ꯭ꯔꯦ꯫ ꯑꯗꯨꯕꯨ ꯂꯥꯟ ꯂꯣꯏꯕꯗꯤ ꯉꯥꯏꯈꯤꯕ ꯇꯥꯔꯦ꯫ ꯀꯨꯀꯤꯅ ꯆꯣꯛꯊꯔꯕ ꯃꯇꯝꯗ ꯁꯣꯏꯗꯅ ꯂꯣꯏꯈꯤꯅꯤ ꯅꯣꯡꯃꯗꯤ꯫ ꯉꯥꯏꯃꯤꯟꯅꯈꯤꯁꯤ ꯅꯨꯃꯤꯠꯇꯣ꯫ ꯂꯥꯟ ꯈꯥꯝꯕꯤꯅꯕ ꯂꯩꯇꯕꯅꯤꯅ ꯀꯔꯤ ꯎꯄꯥꯏꯗꯤ ꯂꯩꯔꯤ? ꯃꯈꯥ ꯆꯠꯊꯔꯛꯄ ꯑꯣꯏꯅ ꯀꯪꯂꯩꯄꯥꯛꯀꯤ ꯃꯩꯔꯥꯒꯤ ꯇꯥꯡ 21ꯒꯤ ꯑꯦꯗꯤꯇꯣꯔꯤꯌꯦꯜ ꯃꯌꯥꯝꯗ ꯊꯝꯖꯒꯦ꯫ ꯏꯟꯈꯠꯂꯛꯂꯤꯕ ꯅꯍꯥꯔꯣꯜꯁꯤꯡꯒꯤ ꯃꯈꯨꯠꯇ ꯅꯣꯡꯃꯩ ꯕꯣꯝꯅꯆꯤꯡꯕ ꯏꯔꯥꯏ ꯂꯥꯏꯅ ꯐꯪꯍꯟꯗꯅꯕ ꯍꯣꯠꯅꯐꯝ ꯊꯣꯛꯏ꯫ ꯃꯦ 3ꯗꯒꯤ ꯍꯧꯔꯛꯈꯤꯕ ꯃꯅꯤꯄꯨꯔꯒꯤ ꯀꯥꯡꯂꯨꯞꯀꯤ ꯏꯔꯥꯡ ꯃꯅꯨꯡ ꯑꯁꯤꯗ ꯃꯅꯤꯄꯨꯔꯒꯤ ꯃꯐꯝ ꯀꯌꯥꯗ ꯅꯣꯡꯃꯩ ꯑꯃꯗꯤ ꯕꯣꯝ ꯇꯣꯞ ꯑꯁꯤ ꯌꯥꯝꯅ ꯂꯥꯏꯅ ꯐꯪꯕ ꯄꯣꯠꯁꯛ ꯑꯃꯒꯨꯝ ꯑꯣꯏꯔꯛꯄꯒꯨꯝ ꯇꯧꯔꯦ꯫ ꯃꯗꯨꯅ ꯂꯝꯗꯝꯁꯤꯒꯤ ꯇꯨꯡꯒꯤ ꯌꯨꯝꯕꯨꯔꯦꯜ ꯑꯣꯏꯔꯒꯗꯧꯔꯤꯕ ꯏꯟꯈꯠꯂꯛꯂꯤꯕ ꯅꯍꯥꯔꯣꯜ ꯀꯌꯥꯒꯤ ꯃꯈꯨꯠꯇ ꯅꯣꯡꯃꯩ ꯑꯃꯗꯤ ꯕꯣꯝꯅꯆꯤꯡꯕ ꯃꯤ ꯁꯤꯕ ꯌꯥꯕ ꯈꯨꯠꯁꯨ ꯈꯨꯠꯂꯥꯏꯁꯤꯡ ꯑꯁꯤ ꯌꯥꯝꯅ ꯂꯥꯏꯅ ꯐꯪꯂꯛꯅꯕꯒꯤ ꯑꯆꯧꯕ ꯃꯔꯝ ꯑꯃꯁꯨ ꯑꯣꯏꯔꯦ꯫ ꯃꯁꯤ ꯀꯅꯥꯅ ꯊꯣꯛꯍꯟꯕꯅꯣ ꯍꯥꯏꯕ ꯇꯥꯔꯕꯗꯤ ꯃꯅꯤꯄꯨꯔ ꯂꯩꯉꯥꯛꯅ ꯊꯣꯛꯍꯟꯕꯅꯤ ꯍꯥꯏꯕꯗ ꯊꯣꯏꯅ ꯂꯥꯜꯂꯣꯏꯗ꯭ꯔꯥ ꯍꯥꯏꯅ ꯈꯜꯂꯤ꯫ ꯀꯨꯀꯤ ꯇꯦꯔꯣꯔꯤꯁꯁꯤꯡꯅ ꯃꯅꯤꯄꯨꯔ ꯊꯨꯒꯥꯏꯅꯕ ꯈꯨꯠꯂꯥꯏ ꯄꯥꯏꯖꯗ꯭ꯔꯕ ꯃꯤꯇꯩꯁꯤꯡꯒꯤ ꯃꯊꯛꯇ ꯅꯣꯡꯃꯩ ꯑꯃꯗꯤ ꯃꯁꯤꯡ ꯈꯪꯗꯕ ꯕꯣꯝ ꯇꯣꯞ ꯀꯥꯞꯁꯤꯟꯗꯨꯅ ꯂꯥꯟꯗꯥꯔꯛꯇꯨꯅ ꯃꯤꯑꯣꯏ ꯀꯌꯥ ꯍꯥꯠꯈꯤꯕ, ꯌꯨꯝ 5000ꯒꯤ ꯃꯊꯛꯇ ꯃꯩ ꯊꯥꯗꯨꯅ ꯃꯥꯡꯍꯟꯈꯤꯕ ꯃꯇꯝꯗ ꯃꯅꯤꯄꯨꯔ ꯂꯩꯉꯥꯛꯅ ꯂꯩꯉꯥꯛꯀꯤ ꯑꯣꯏꯕ ꯁ꯭ꯇꯦꯠ ꯁꯦꯀ꯭ꯌꯨꯔꯤꯇꯤ ꯐꯣꯔꯁ ꯆꯞ ꯆꯥꯅ ꯁꯤꯖꯤꯟꯅꯗꯨꯅ ꯀꯨꯀꯤ ꯃꯤꯂꯤꯇꯦꯟꯠꯁꯤꯡ ꯂꯝꯗꯝꯁꯤꯗꯒꯤ ꯇꯥꯛꯊꯣꯛꯄ ꯉꯝꯈꯤꯗꯦ꯫ ꯃꯁꯤꯒꯤ ꯃꯊꯛꯇ ꯚꯥꯔꯠ ꯂꯩꯉꯥꯛꯅ ꯊꯥꯖꯤꯜꯂꯛꯄ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯨ ꯀꯨꯀꯤ ꯃꯤꯂꯤꯇꯦꯟꯠꯁꯤꯡ ꯂꯝꯗꯝꯁꯤꯗꯒꯤ ꯇꯥꯛꯊꯣꯛꯅꯕ ꯍꯣꯠꯅꯕꯗ ꯂꯧꯐꯝ ꯊꯣꯛꯄ ꯊꯧꯗꯥꯡ ꯑꯗꯨ ꯂꯧꯈꯤꯗꯦ꯫ ꯍꯥꯏꯔꯤꯕ ꯂꯨꯔꯕ ꯇꯥꯟꯐꯝ ꯑꯁꯤꯗ ꯃꯔꯩꯕꯥꯛ ꯃꯅꯤꯄꯨꯔ ꯀꯟꯅꯕꯒꯤꯗꯃꯛꯇ ꯅꯍꯥꯔꯣꯜ ꯀꯌꯥ ꯆꯣꯡꯊꯣꯛꯇꯨꯅ ꯃꯁꯥ ꯃꯁꯥꯒꯤ ꯈꯨꯜ ꯉꯥꯛꯄꯒꯤ ꯑꯆꯧꯕ ꯊꯧꯗꯥꯡ ꯂꯧꯈꯤ꯫ ꯃꯁꯤꯗ ꯑꯩꯈꯣꯏꯒꯤ ꯅꯍꯥꯔꯣꯜ ꯀꯌꯥ ꯃꯔꯩꯕꯥꯛ ꯃꯅꯤꯄꯨꯔꯒꯤꯗꯃꯛꯇ ꯊꯋꯥꯏꯅ ꯄꯣꯟꯊꯥ ꯄꯤꯈꯤ꯫ ꯌꯥꯝꯅ ꯉꯛꯂꯤꯕꯗꯤ ꯁ꯭ꯇꯦꯠ ꯂꯩꯉꯥꯛꯀꯤ ꯑꯣꯏꯅ ꯂꯩꯔꯤꯕ ꯁ꯭ꯇꯦꯠ ꯁꯦꯀ꯭ꯌꯨꯔꯤꯇꯤ ꯐꯣꯔꯁ ꯑꯃꯗꯤ ꯚꯥꯔꯠ ꯂꯩꯉꯥꯛꯅ ꯃꯅꯤꯄꯨꯔꯗ ꯊꯥꯖꯤꯜꯂꯛꯂꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯃꯅꯤꯄꯨꯔ ꯑꯃꯗꯤ ꯚꯥꯔꯠ ꯊꯨꯒꯥꯏꯅꯕ ꯑꯇꯝꯅꯅ ꯍꯣꯠꯅꯔꯛꯂꯤꯕ ꯀꯨꯀꯤ ꯇꯦꯔꯣꯔꯤꯁꯁꯤꯡ ꯇꯥꯛꯊꯣꯛꯄ ꯉꯝꯈꯤꯗꯕ ꯑꯁꯤꯅꯤ꯫ ꯃꯗꯨꯅ ꯃꯔꯩꯕꯥꯛ ꯃꯅꯤꯄꯨꯔ ꯀꯟꯅꯅꯕꯒꯤꯗꯃꯛꯇ ꯂꯧꯐꯝ ꯊꯣꯛꯄ ꯊꯧꯗꯥꯡ ꯑꯁꯤ ꯑꯩꯈꯣꯏꯒꯤ ꯇꯨꯡꯒꯤ ꯌꯨꯝꯕꯨꯔꯦꯜ ꯑꯣꯏꯔꯛꯀꯗꯧꯔꯤꯕ ꯅꯍꯥꯔꯣꯜꯁꯤꯡ ꯑꯃꯗꯤ ꯏꯃꯥ ꯁꯛꯂꯕꯤ ꯅꯨꯄꯤ ꯑꯣꯏꯕꯤ ꯀꯌꯥꯅ ꯃꯥꯡꯖꯤꯜ ꯊꯥꯅ ꯆꯣꯡꯊꯣꯛꯇꯨꯅ ꯂꯧꯐꯝ ꯊꯣꯛꯄ ꯊꯧꯗꯥꯡ ꯑꯗꯨ ꯂꯧꯈꯤ꯫ ꯌꯥꯝꯅ ꯀꯤꯅꯤꯡꯉꯥꯏ ꯑꯣꯏꯔꯛꯂꯤꯕꯗꯤ ꯀꯥꯡꯂꯨꯞꯀꯤ ꯏꯔꯥꯡ ꯃꯔꯛ ꯑꯁꯤꯗ ꯅꯣꯡꯃꯩ ꯕꯣꯝ ꯇꯣꯞ ꯑꯁꯤ ꯀꯗꯥꯏꯗꯒꯤꯅꯣ ꯍꯥꯏꯕ ꯈꯪꯗ ꯆꯤꯡ ꯑꯃꯁꯨꯡ ꯇꯝ ꯑꯅꯤꯃꯛꯇ ꯃꯔꯥꯡ ꯀꯥꯏꯅ ꯐꯪꯕꯒꯨꯝ ꯇꯧꯔꯛꯂꯤꯕ ꯑꯁꯤꯅꯤ꯫ ꯃꯁꯤꯒꯤ ꯃꯌꯦꯛ ꯁꯦꯡꯂꯕ ꯈꯨꯗꯝ, ꯀꯥꯡꯂꯨꯞꯀꯤ ꯏꯔꯥꯡ ꯃꯔꯛ ꯑꯁꯤꯗ ꯅꯣꯡꯃꯩ ꯕꯣꯝ ꯇꯣꯞ ꯁꯤꯖꯤꯟꯅꯗꯨꯅ ꯃꯤꯑꯣꯏ ꯀꯌꯥ ꯀꯤꯗꯅꯦꯞ ꯇꯧꯗꯨꯅ ꯔꯦꯟꯁꯝ ꯇꯥꯟꯕꯒꯤ ꯊꯕꯛ ꯆꯠꯊꯔꯛꯄ, ꯗꯨꯀꯥꯟ ꯑꯃꯗꯤ ꯏꯃꯨꯡ ꯀꯌꯥꯗ ꯅꯣꯡꯃꯩ ꯁꯤꯖꯤꯟꯅꯗꯨꯅ ꯁꯦꯜ ꯊꯨꯝ ꯂꯨꯠ ꯇꯧꯗꯨꯅ ꯂꯧꯈꯤꯕ ꯀꯌꯥ ꯊꯣꯛꯂꯛꯂꯤ꯫ ꯃꯁꯤꯗ ꯅꯠꯇꯅ ꯃꯤꯑꯣꯏ ꯀꯌꯥ ꯅꯣꯡꯃꯩ ꯀꯥꯞꯇꯨꯅ ꯍꯨꯟꯗꯣꯛꯂꯝꯕꯒꯤ ꯃꯊꯛꯇ ꯈꯨꯗꯛꯇ ꯅꯣꯡꯃꯩ ꯀꯥꯞꯇꯨꯅ ꯁꯣꯛꯍꯜꯂꯕ ꯃꯤꯑꯣꯏ ꯀꯌꯥ ꯑꯃꯁꯨ ꯂꯝꯍꯥꯡ ꯀꯌꯥꯗ ꯊꯝꯂꯝꯕ ꯊꯦꯡꯅꯔꯤ꯫ ꯃꯁꯤꯅ ꯂꯣꯏꯗ꯭ꯔꯤ꯫ ꯂꯝꯗꯝ ꯑꯁꯤꯒꯤ ꯃꯤꯑꯣꯏ ꯀꯌꯥꯒꯤ ꯃꯌꯨꯝꯗ ꯅꯣꯡꯃꯩ ꯀꯥꯞꯁꯤꯟꯕ ꯑꯃꯗꯤ ꯊꯣꯡꯒꯥꯜꯗ ꯕꯣꯝ ꯊꯝꯖꯤꯜꯂꯝꯕꯅꯆꯤꯡꯕ ꯀꯌꯥ ꯑꯃꯁꯨ ꯂꯦꯞꯇꯅ ꯆꯠꯊꯔꯛꯂꯤ꯫ ꯍꯥꯏꯔꯤꯕ ꯑꯥꯏꯟꯅ ꯌꯥꯗꯕ ꯊꯧꯑꯣꯡꯁꯤꯡ ꯑꯁꯤ ꯃꯤꯑꯣꯏ ꯀꯌꯥꯒꯤ ꯃꯈꯨꯠꯇ ꯅꯣꯡꯃꯩ ꯑꯃꯗꯤ ꯕꯣꯝꯅꯆꯤꯡꯕ ꯌꯥꯝꯅ ꯂꯥꯏꯅ ꯐꯪꯕꯗꯒꯤ ꯈꯨꯠꯂꯥꯏꯁꯤꯡ ꯑꯁꯤ ꯁꯤꯖꯤꯟꯅꯔꯒ ꯃꯤ ꯍꯥꯠꯄ, ꯅꯝꯗꯨꯅ ꯁꯦꯜ ꯈꯥꯏꯕ, ꯅꯣꯡꯃꯩꯅ ꯀꯥꯞꯇꯨꯅ ꯁꯣꯛꯍꯜꯂꯕ ꯃꯇꯨꯡꯗ ꯃꯤꯑꯣꯏ ꯀꯌꯥ ꯍꯨꯟꯗꯣꯛꯂꯝꯕꯒꯤ ꯊꯧꯗꯣꯛ ꯑꯁꯤ ꯊꯣꯛꯂꯛꯄꯅꯤ ꯍꯥꯏꯕ ꯌꯥꯏ꯫ ꯑꯣꯏꯔꯤꯕ ꯐꯤꯕꯝ ꯑꯁꯤꯅ ꯁꯃꯥꯖ ꯑꯁꯤꯒꯤ ꯂꯣ ꯑꯦꯟ ꯑꯣꯔꯗꯔ ꯑꯁꯤ ꯀꯥꯡꯈꯣꯡ ꯆꯥꯏꯕꯒ ꯆꯞ ꯃꯥꯟꯅꯔꯦ꯫ ꯑꯥꯏꯟꯅ ꯌꯥꯗꯕ ꯃꯑꯣꯡꯗ ꯅꯣꯡꯃꯩ ꯑꯃꯗꯤ ꯕꯣꯝ ꯇꯣꯞ ꯃꯅꯤꯄꯨꯔꯗ ꯑꯁꯨꯛꯀꯤ ꯃꯇꯤꯛ ꯂꯥꯏꯅ ꯐꯪꯕꯒꯨꯝ ꯇꯧꯔꯛꯂꯤꯕ ꯑꯁꯤ ꯀꯅꯥꯅ ꯊꯣꯛꯍꯟꯕꯅꯣ ꯍꯥꯏꯕꯁꯤꯒꯤ ꯃꯔꯝꯗ ꯃꯅꯤꯄꯨꯔ ꯂꯩꯉꯥꯛꯅ ꯌꯦꯡꯁꯤꯟꯗ꯭ꯔꯦ꯫ ꯂꯣꯏꯅꯅ ꯂꯧꯈꯠꯐꯝ ꯊꯣꯛꯄ ꯑꯥꯏꯟꯒꯤ ꯑꯣꯏꯕ ꯊꯕꯛ ꯑꯃꯠꯇ ꯂꯧꯈꯠꯇꯅ ꯂꯩꯔꯛꯄꯗꯒꯤ ꯃꯅꯤꯄꯨꯔꯗ ꯒꯟ ꯀꯜꯆꯔ ꯑꯁꯤ ꯆꯠꯊꯔꯛꯄꯒꯤ ꯃꯔꯝ ꯑꯃ ꯑꯣꯏꯔꯛꯄꯅꯤ꯫ ꯍꯦꯟꯅ ꯀꯤꯅꯤꯡꯉꯥꯏ ꯑꯣꯏꯔꯤꯕꯗꯤ ꯃꯅꯤꯄꯨꯔꯗ ꯈꯨꯠꯂꯥꯏ ꯄꯥꯏꯕ ꯒꯦꯡ ꯈꯨꯠꯄꯨ ꯀꯌꯥ ꯃꯊꯪ ꯃꯊꯪ ꯂꯤꯡꯈꯠꯅꯔꯛꯄ ꯌꯥꯕꯒꯤ ꯑꯀꯤꯕ ꯑꯃ ꯂꯩꯔꯛꯄꯒꯨꯝ ꯇꯧꯔꯤꯕꯁꯤꯅꯤ꯫ ꯃꯁꯤꯅ ꯅꯣꯡꯃꯩꯒꯤ ꯃꯇꯦꯡ ꯁꯤꯖꯤꯟꯅꯗꯨꯅ ꯍꯥꯠꯅꯤꯡꯕ ꯃꯤꯑꯣꯏ ꯌꯥꯝꯅ ꯂꯥꯏꯅ ꯍꯥꯠꯅꯕ ꯆꯠꯊꯔꯛꯄ ꯌꯥꯕꯒꯤ ꯑꯀꯤꯕ ꯂꯩ꯫ ꯄꯨꯝꯅꯃꯛ ꯅꯣꯡꯃꯩ ꯁꯤꯖꯤꯟꯅꯗꯨꯅ ꯁꯛꯇꯤ ꯄꯥꯏꯅꯕ ꯍꯣꯠꯅꯔꯛꯄ, ꯅꯨꯡꯉꯥꯏꯅꯗꯕ ꯃꯤꯑꯣꯏ ꯀꯌꯥ ꯅꯣꯡꯃꯩ ꯁꯤꯖꯤꯟꯅꯗꯨꯅ ꯑꯔꯣꯟꯕ ꯍꯥꯠꯄꯒꯤ ꯀꯌꯥ ꯂꯣꯏꯅꯥꯏꯕ ꯂꯩꯇꯅ ꯆꯠꯊꯔꯛꯀꯗ꯭ꯔꯥ ꯍꯥꯏꯕꯒꯤ ꯑꯀꯤꯕꯗꯨ ꯍꯧꯖꯤꯛ ꯂꯩꯔꯤ꯫ ꯃꯗꯨꯅ ꯀꯥꯡꯂꯨꯞꯀꯤ ꯏꯔꯥꯡ ꯃꯅꯤꯄꯨꯔ ꯂꯩꯉꯥꯛꯅ ꯂꯣꯏꯁꯤꯟꯅꯅꯕ ꯍꯣꯠꯅꯗꯅ ꯌꯥꯝꯅ ꯀꯣꯝꯅ ꯂꯩꯕꯒꯨꯝ ꯇꯧꯔꯤꯉꯩ ꯆꯩꯔꯛ ꯑꯁꯤꯗ ꯅꯣꯡꯃꯩ ꯑꯃꯗꯤ ꯕꯣꯝꯅꯆꯤꯡꯕ ꯈꯨꯠꯂꯥꯏꯁꯤꯡ ꯑꯥꯏꯟꯅ ꯌꯥꯗꯕ ꯃꯑꯣꯡꯗ ꯌꯥꯝꯅ ꯂꯥꯏꯅ ꯐꯪꯂꯛꯄꯗꯒꯤ ꯑꯇꯣꯞꯄ ꯃꯌꯣꯟ ꯑꯃꯗ ꯆꯠꯈꯤꯗꯨꯅ ꯃꯅꯤꯄꯨꯔ ꯑꯁꯤ ꯅꯣꯡꯃꯩ ꯕꯣꯝ ꯇꯣꯞ ꯁꯤꯖꯤꯟꯅꯗꯨꯅ ꯃꯤꯍꯥꯠ ꯃꯤꯄꯨꯟꯅ ꯊꯜꯂꯕ ꯂꯝꯗꯝ ꯑꯃ ꯑꯣꯏꯔꯛꯄ ꯌꯥꯕꯒꯤ ꯐꯤꯕꯝꯗ ꯂꯩꯕꯒꯨꯝ ꯇꯧꯔꯦ꯫ ꯃꯁꯤꯗ ꯌꯥꯝꯅ ꯅꯨꯡꯅꯥꯡꯅꯤꯡꯉꯥꯏ ꯑꯣꯏꯔꯤꯕꯗꯤ ꯏꯟꯈꯠꯂꯛꯂꯤꯕ ꯋꯥꯈꯜ ꯃꯄꯨꯡ ꯐꯥꯗ꯭ꯔꯤꯕ, ꯂꯥꯏꯔꯤꯛ ꯂꯥꯏꯁꯨ ꯃꯄꯨꯡ ꯐꯥꯅ ꯇꯝꯗ꯭ꯔꯤꯕ ꯇꯨꯡꯒꯤ ꯌꯨꯝꯕꯨꯔꯦꯜ ꯑꯣꯏꯒꯗꯧꯔꯤꯕ ꯑꯩꯈꯣꯏꯒꯤ ꯅꯍꯥꯔꯣꯜꯁꯤꯡꯒꯤ ꯃꯈꯨꯠꯇ ꯏꯔꯥꯏ ꯂꯥꯏꯅ ꯇꯥꯈꯤꯗꯨꯅ ꯑꯇꯣꯞꯄ ꯂꯝꯕꯤꯗ ꯆꯠꯈꯤꯒꯗ꯭ꯔꯥ ꯍꯥꯏꯕꯁꯤꯅꯤ꯫ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯅ ꯂꯧꯈꯠꯐꯝ ꯊꯣꯛꯄ ꯊꯕꯛꯁꯤꯡ ꯂꯧꯈꯠꯇꯨꯅ ꯇꯨꯡꯒꯤ ꯌꯨꯝꯕꯨꯔꯦꯜ ꯑꯣꯏꯒꯗꯧꯔꯤꯕ ꯑꯩꯈꯣꯏꯒꯤ ꯅꯍꯥꯔꯣꯜꯁꯤꯡ ꯑꯆꯨꯝꯕ ꯂꯝꯕꯤꯗ ꯆꯠꯍꯟꯅꯅꯕ ꯍꯣꯠꯅꯕ ꯆꯨꯝꯒꯅꯤ꯫ ꯑꯗꯨꯒ ꯍꯧꯖꯤꯛ ꯑꯣꯏꯅꯗꯤ ꯃꯌꯥꯝ ꯄꯥꯎꯁꯤ ꯃꯇꯥꯡ ꯑꯁꯤ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫